ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯇ꯭ꯔꯥꯏꯕ ꯍꯦꯔꯤꯇꯦꯖ ꯃ꯭ꯌꯨꯖꯤꯌꯝ ꯁꯥꯕꯗ ꯃꯤꯇꯩ ꯍꯥꯏꯕ ꯐꯨꯔꯨꯞ ꯑꯁꯤꯒꯤ ꯌꯥꯎꯐꯝ ꯊꯣꯛꯇꯕ꯭ꯔꯥ? ꯊꯥꯡꯖꯝ ꯔꯥꯖꯤꯠ꯫ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯒꯤ ꯃꯤꯠꯌꯦꯡ ꯃꯈꯥꯗ ꯗꯤꯄꯥꯔꯠꯃꯦꯟꯠ ꯑꯣꯐ ꯑꯥꯔꯠ ꯑꯦꯟ ꯀꯜꯆꯔꯅ ꯃꯅꯤꯄꯨꯔꯗ ꯈꯨꯟꯗꯥꯔꯤꯕ ꯇ꯭ꯔꯥꯏꯕ ꯌꯦꯜꯍꯧ ꯐꯨꯔꯨꯞ 32ꯒꯤ ꯍꯦꯔꯤꯇꯦꯖ ꯃ꯭ꯌꯨꯖꯤꯌꯝ ꯁꯥꯒꯠꯂꯤ ꯑꯃꯗꯤ ꯍꯤꯔꯝ ꯑꯁꯤꯒ ꯃꯔꯤ ꯂꯩꯅꯅ ꯆꯤꯐ ꯃꯤꯅꯤꯁꯇꯔꯅ ꯂꯨꯄꯥ ꯂꯥꯈ 10 10 ꯌꯨꯝ ꯁꯥꯕꯗ ꯄꯤꯈ꯭ꯔꯦ ꯇꯥꯕꯗ ꯃꯤꯌꯥꯝꯅ ꯁꯣꯏꯗꯅ ꯅꯨꯡꯉꯥꯏꯕ ꯄꯣꯛꯄꯤꯔꯝꯒꯅꯤ꯫ ꯁꯥꯔꯤꯕ ꯍꯦꯔꯤꯇꯦꯖ ꯌꯨꯝꯁꯤꯡ ꯑꯁꯤ ꯌꯦꯜꯍꯧ ꯐꯨꯔꯨꯞ ꯇ꯭ꯔꯥꯏꯕ ꯑꯃꯒꯤ ꯃꯃꯥꯡꯉꯩ ꯃꯇꯝꯗꯒꯤ ꯁꯤꯖꯤꯟꯅꯗꯨꯅ ꯂꯥꯛꯄ ꯄꯣꯠꯂꯝꯁꯤꯡ ꯊꯝꯒꯗꯧꯔꯤꯕ ꯑꯃꯗꯤ ꯃꯁꯤꯅ ꯇꯨꯡꯒꯤ ꯃꯤꯔꯣꯜꯗ ꯂꯝ ꯀꯣꯏꯕꯁꯤꯡꯗ ꯃꯍꯩ ꯃꯁꯤꯡ ꯇꯝꯂꯤꯕ ꯌꯥꯝꯅ ꯃꯔꯨꯑꯣꯏꯕ ꯑꯦꯟꯊ꯭ꯔꯣꯄꯣꯂꯣꯖꯤ, ꯍꯤꯁꯇꯣꯔꯤ, ꯖꯤꯑꯣꯒ꯭ꯔꯥꯐꯤ, ꯁꯣꯁꯤꯌꯣꯂꯣꯖꯤꯅꯆꯤꯡꯕ ꯃꯍꯩꯔꯣꯏꯁꯤꯡꯅ ꯌꯥꯝꯅ ꯀꯥꯟꯅꯕ ꯄꯤꯒꯗꯧꯔꯤꯕꯅꯤ꯫ ꯑꯁꯤꯒꯨꯝꯕ ꯍꯦꯔꯤꯇꯦꯖꯀꯤ ꯃ꯭ꯌꯨꯖꯤꯌꯝ ꯑꯁꯤꯅ ꯂꯝꯗꯝ ꯑꯁꯤꯗ ꯌꯦꯜꯍꯧꯉꯩꯗꯒꯤ ꯂꯩꯖꯔꯛꯄ ꯌꯦꯜꯍꯧ ꯐꯨꯔꯨꯞꯁꯤꯡ, ꯑꯆꯧ ꯃꯆꯥ ꯈꯨꯗꯤꯡꯃꯛꯀꯤ ꯃꯁꯛ ꯃꯃꯤꯡ, ꯅꯥꯠ ꯑꯃꯗꯤ ꯃꯈꯣꯏꯅ ꯁꯤꯖꯤꯟꯅꯔꯝꯕ ꯄꯣꯠꯂꯝꯁꯤꯡ ꯂꯤꯗꯨꯅ ꯊꯝꯅꯅꯕꯒꯤ ꯃꯐꯝ ꯑꯣꯏꯗꯨꯅ ꯂꯦꯡꯗꯕ ꯂꯟ ꯑꯗꯨꯝ ꯑꯣꯏꯍꯧꯒꯗꯧꯔꯤꯕꯅꯤ꯫ ꯑꯁꯨꯛ ꯃꯃꯜ ꯌꯥꯝꯂꯕ ꯇꯨꯡ ꯀꯣꯏꯅ ꯂꯩꯍꯧꯒꯗꯕ ꯌꯦꯜꯍꯧ ꯐꯨꯔꯨꯞ ꯇ꯭ꯔꯥꯏꯕ ꯑꯃꯒꯤ ꯁꯛꯇꯝ ꯇꯥꯛꯀꯗꯧꯔꯤꯕ ꯑꯁꯤꯗ ꯃꯤꯇꯩ ꯍꯥꯏꯕ ꯌꯥꯝꯅ ꯃꯔꯨ ꯑꯣꯏꯈ꯭ꯔꯕ ꯃꯥꯂꯦꯝꯒꯤ ꯃꯤꯌꯥꯝꯅ ꯈꯪꯅꯕ ꯃꯅꯤꯄꯨꯔꯒꯤ ꯌꯦꯜꯍꯧ ꯐꯨꯔꯨꯞ ꯇ꯭ꯔꯥꯏꯕ ꯑꯁꯤꯒꯤ ꯌꯨꯝ ꯁꯥꯕꯗ ꯌꯥꯎꯔꯣꯏꯗꯧꯔꯤ ꯍꯥꯏꯕꯁꯤ ꯀꯔꯤꯅꯣ ꯍꯥꯏꯅ ꯍꯪꯕ ꯌꯥꯏ꯫ ꯃꯤꯇꯩ ꯍꯥꯏꯕ ꯐꯨꯔꯨꯞ ꯑꯁꯤ ꯂꯝꯗꯝ ꯑꯁꯤꯗ ꯅꯤꯡꯊꯧ 76ꯅ ꯄꯥꯟꯗꯨꯅ ꯂꯥꯛꯈ꯭ꯔꯕ ꯁꯥꯎꯊ ꯏꯁ ꯑꯦꯁꯤꯌꯥꯗ ꯃꯁꯦꯛ ꯃꯉꯥꯜ ꯂꯩꯅ ꯂꯩꯔꯛꯂꯕ ꯌꯦꯜꯍꯧ ꯐꯨꯔꯨꯞ ꯑꯃꯅꯤ ꯍꯥꯏꯕꯗ ꯀꯅꯥ ꯑꯃꯠꯇꯅ ꯌꯦꯠꯅꯅꯤꯡꯉꯥꯏ ꯂꯩꯔꯔꯣꯏꯗꯕ ꯑꯃꯅꯤ꯫ ꯃꯤꯇꯩ ꯍꯥꯏꯕ ꯌꯦꯜꯍꯧ ꯐꯨꯔꯨꯞ ꯑꯁꯤ ꯁꯦꯗꯨꯜ ꯇ꯭ꯔꯥꯏꯕ ꯂꯤꯁꯇ ꯌꯥꯎꯗꯦ ꯍꯥꯏꯗꯨꯅ ꯑꯥꯔꯠ ꯑꯦꯟ ꯀꯜꯆꯔ ꯗꯤꯄꯥꯔꯠꯃꯦꯟꯠꯀꯤ ꯑꯉꯝ ꯑꯊꯧ ꯑꯈꯪ ꯑꯍꯩꯁꯤꯡ ꯂꯩꯔꯤꯕꯁꯤꯡꯅ ꯂꯧꯔꯤꯕ ꯋꯥꯍꯟꯊꯣꯛ ꯑꯁꯤꯒꯤ ꯃꯇꯨꯡ ꯏꯟꯅ ꯍꯦꯔꯤꯇꯦꯖ ꯃ꯭ꯌꯨꯖꯤꯌꯝ ꯁꯥꯕꯗ ꯌꯥꯎꯒꯗꯕꯅꯤ ꯅꯠꯇ꯭ꯔꯒꯅ ꯃꯤꯇꯩꯕꯨ ꯀꯜꯂꯛꯄ ꯌꯦꯡꯊꯤꯕ ꯐꯨꯔꯨꯞ ꯈꯔꯒꯤ ꯈꯨꯖꯤꯜ ꯊꯧꯔꯥꯡꯗꯒꯤ ꯃꯤꯇꯩꯒꯤ ꯍꯦꯔꯤꯇꯦꯖ ꯃ꯭ꯌꯨꯖꯤꯌꯝ ꯌꯥꯎꯗꯕꯅꯤ ꯍꯥꯏꯕꯗ ꯍꯥꯏꯃꯟꯕ ꯊꯣꯛꯂꯣꯏ꯫ ꯃꯤꯌꯥꯝꯅ ꯑꯃꯗꯤ ꯃꯔꯤ ꯂꯩꯅꯕ ꯑꯥꯔꯠ ꯑꯦꯟ ꯀꯜꯆꯔ ꯗꯤꯄꯥꯔꯠꯃꯦꯟꯠꯀꯤ ꯑꯣꯐꯤꯁꯤꯌꯦꯜꯁꯤꯡꯅ ꯈꯪꯕꯤꯒꯗꯕꯗꯤ, ꯇ꯭ꯔꯥꯏꯕ ꯍꯥꯏꯕꯁꯤ ꯅꯦꯇꯤꯚ ꯄꯤꯄꯜ ꯅꯠꯇ꯭ꯔꯒꯅ ꯏꯟꯗꯤꯖꯤꯅꯁ ꯄꯤꯄꯜ ꯅꯠꯇ꯭ꯔꯒꯅ ꯑꯣꯔꯤꯖꯤꯅꯦꯜ ꯄꯤꯄꯜ ꯍꯥꯏꯕꯒ ꯃꯥꯟꯅꯩ꯫ ꯍꯤꯟꯗꯤꯗ ꯃꯁꯤꯕꯨ ꯑꯥꯗꯤꯕꯥꯁꯤ ꯍꯥꯏꯅ ꯈꯪꯅꯩ, ꯑꯗꯨꯒ ꯃꯤꯇꯩꯂꯣꯟꯗ ꯌꯦꯜꯍꯧꯃꯤ ꯍꯥꯏꯅ ꯈꯪꯅꯩ꯫ ꯃꯁꯤ ꯃꯔꯤ ꯂꯩꯅꯕ ꯂꯩꯕꯥꯛꯀꯤ ꯃꯤꯑꯣꯏꯁꯤꯡꯅ ꯀꯔꯝ ꯀꯔꯝꯕ ꯐꯨꯔꯨꯞꯄꯨ ꯑꯁꯦꯡꯕ ꯌꯦꯜꯍꯧ ꯐꯨꯔꯨꯞꯅꯣ ꯍꯥꯏꯕꯗꯤ ꯑꯣꯔꯤꯖꯤꯅꯦꯜ ꯇ꯭ꯔꯥꯏꯕꯅꯣ, ꯃꯄꯥꯟꯗꯒꯤ ꯂꯥꯛꯄ ꯅꯠꯇꯕꯅꯣ ꯍꯥꯏꯕꯗꯨ ꯈꯪꯗꯣꯛꯄ ꯑꯃꯁꯨ ꯆꯪꯉꯤ꯫ ꯇ꯭ꯔꯥꯏꯕ ꯍꯦꯔꯤꯇꯦꯖ ꯃ꯭ꯌꯨꯖꯤꯌꯝ ꯑꯁꯤꯒ ꯃꯅꯤꯄꯨꯔꯗ ꯃꯍꯧꯁꯥꯗꯒꯤ ꯂꯩꯃꯤꯟꯅꯔꯛꯂꯕ ꯑꯆꯧꯕ ꯑꯃꯁꯨꯡ ꯑꯄꯤꯛꯄ ꯌꯦꯜꯍꯧ ꯐꯨꯔꯨꯞ ꯈꯨꯗꯤꯡꯃꯛ ꯌꯥꯎꯐꯝ ꯊꯣꯛꯏ ꯈꯟꯖꯩ꯫ ꯁꯥꯒꯗꯧꯔꯤꯕ ꯇ꯭ꯔꯥꯏꯕ ꯍꯦꯔꯤꯇꯦꯖ ꯃ꯭ꯌꯨꯖꯤꯌꯝ ꯑꯁꯤ ꯇ꯭ꯔꯥꯏꯕ ꯈꯨꯗꯤꯡꯃꯛꯀꯤ ꯃꯁꯥ ꯃꯁꯥꯒꯤ ꯑꯣꯔꯤꯖꯤꯅꯦꯜ ꯃꯑꯣꯡꯗ ꯁꯥꯕꯅ ꯆꯨꯅꯕ ꯍꯦꯟꯒꯅꯤ ꯈꯟꯖꯩ꯫ ꯃꯔꯝ ꯑꯗꯨꯅ ꯃꯔꯤ ꯂꯩꯅꯕ ꯂꯩꯉꯥꯛꯀꯤ ꯑꯉꯝ ꯑꯊꯧꯁꯤꯡꯅ ꯁꯥꯕ ꯂꯣꯏꯗ꯭ꯔꯤꯉꯩꯗ ꯑꯁꯦꯡꯕ ꯌꯦꯜꯍꯧ ꯐꯨꯔꯨꯞꯁꯤꯡ ꯈꯪꯗꯣꯛꯄꯤꯔꯒ ꯁꯥꯕꯤꯅꯅꯕ ꯑꯃꯗꯤ ꯃꯤꯇꯩ ꯍꯥꯏꯕ ꯐꯨꯔꯨꯞ ꯑꯁꯤꯁꯨ ꯂꯝꯗꯝ ꯁ꯭ꯇꯦꯠ ꯑꯁꯤꯒꯤ ꯈ꯭ꯋꯥꯏꯗꯒꯤ ꯃꯔꯨꯑꯣꯏꯕ ꯌꯦꯜꯍꯧ ꯐꯨꯔꯨꯞ ꯇ꯭ꯔꯥꯏꯕ, ꯅꯦꯇꯤꯚ ꯏꯟꯗꯤꯖꯤꯅꯁ ꯄꯤꯄꯜ ꯑꯃꯅꯤ ꯍꯥꯏꯕꯁꯤ ꯌꯥꯕꯤꯗꯨꯅ ꯍꯦꯔꯤꯇꯦꯖ ꯃ꯭ꯌꯨꯖꯤꯌꯝ ꯁꯥꯕꯗ ꯌꯥꯎꯍꯧꯅꯕ ꯇꯧꯕꯤꯌꯨ꯫ ꯃꯁꯤꯗ ꯀꯔꯤꯒꯨꯝꯕ ꯌꯥꯎꯍꯧꯗꯕ ꯇꯥꯔꯕꯗꯤ ꯃꯤꯇꯩ ꯀꯧꯕ ꯐꯨꯔꯨꯞ ꯑꯃ ꯆꯍꯤ 2000ꯗꯒꯤ ꯍꯦꯟꯅ ꯅꯤꯡꯊꯧ ꯄꯥꯟꯗꯨꯅ ꯂꯩꯔꯝꯃꯤ ꯍꯥꯏꯕꯒꯤ ꯈꯨꯗꯝ ꯆꯥꯡꯗꯝ ꯂꯩꯇꯕꯒ ꯃꯥꯟꯅꯒꯅꯤ꯫ ꯂꯣꯏꯅꯅ ꯃꯤꯇꯩꯁꯤꯡꯒꯤ ꯈꯣꯡꯒꯨꯜ ꯃꯨꯊꯠꯄꯒ ꯆꯞ ꯃꯥꯟꯅꯒꯅꯤ꯫ ꯃꯗꯨꯅ ꯃꯇꯝ ꯆꯥꯔꯤꯉꯩꯗ ꯑꯈꯪ ꯑꯍꯩꯁꯤꯡ ꯇꯥꯟꯅꯔꯒ ꯇꯧꯒꯗꯕ ꯊꯕꯛꯁꯤꯡ ꯄꯥꯏꯈꯠꯍꯟꯅꯤꯡꯏ꯫ ꯌꯣꯠꯆꯥꯕꯤꯅ ꯌꯣꯠꯀꯨꯞꯁꯤꯡ ꯆꯤꯡꯁꯤꯟꯕꯒꯨꯝ VIP ꯀꯌꯥꯅ SOP ꯊꯨꯒꯥꯏꯔꯒ ꯃꯤꯆꯝ ꯀꯌꯥ ꯆꯤꯡꯁꯤꯟꯕ ꯇꯣꯛꯁꯤ꯫ ꯍꯧꯖꯤꯛ ꯃꯅꯤꯄꯨꯔꯗ ꯀꯣꯚꯤꯗ-19ꯒꯤ ꯑꯣꯏꯔꯤꯕ ꯐꯤꯕꯝ ꯑꯁꯤ ꯑꯗꯨꯛꯀꯤ ꯃꯇꯤꯛ ꯑꯔꯨꯕ ꯍꯥꯏꯕꯗꯨ ꯑꯣꯏꯔꯦ꯫ ꯅꯣꯡꯃ ꯅꯣꯡꯃꯒꯤ ꯂꯥꯏꯆꯠ ꯑꯁꯤꯅ ꯄꯣꯖꯤꯇꯤꯚ ꯑꯣꯏꯕ ꯃꯤꯒꯤ ꯃꯁꯤꯡ ꯍꯦꯟꯒꯠꯂꯛꯄꯗ ꯅꯠꯇꯅ ꯁꯤꯕꯒꯤ ꯃꯁꯤꯡꯁꯨ ꯍꯦꯟꯒꯠꯂꯛꯂꯦ꯫ ꯃꯗꯨꯅ ꯃꯤꯌꯥꯝꯅ ꯀꯣꯚꯤꯗ-19 ꯂꯥꯏꯆꯠ ꯑꯁꯤꯗꯒꯤ ꯉꯥꯛꯊꯣꯛꯅꯅꯕ ꯆꯦꯛꯁꯤꯟ ꯊꯧꯔꯥꯡꯒꯤ ꯊꯕꯛ ꯂꯧꯈꯠꯄ ꯇꯉꯥꯏ ꯐꯗꯦ꯫ ꯑꯗꯨꯕꯨ ꯑꯣꯏꯔꯤꯕ ꯐꯤꯕꯝ ꯑꯁꯤꯗ ꯌꯣꯠꯆꯥꯕꯤꯅ ꯌꯣꯠꯀꯨꯞ ꯆꯤꯡꯁꯤꯟꯕꯒꯨꯝ ꯑꯩꯈꯣꯏꯒꯤ ꯂꯩꯉꯥꯛꯂꯣꯏ ꯑꯣꯏꯔꯤꯕ ꯃꯤꯅꯤꯁꯇꯔ ꯀꯌꯥ, MLA ꯀꯌꯥ ꯑꯃꯗꯤ VIP ꯀꯌꯥꯅ ꯁꯔꯨꯛ ꯌꯥꯕ ꯇꯣꯉꯥꯟ ꯇꯣꯉꯥꯟꯕ ꯊꯧꯔꯝ ꯄꯥꯡꯊꯣꯛꯄ ꯃꯇꯝꯗ ꯃꯤꯆꯝ ꯃꯤꯌꯥꯝꯕꯨ ꯆꯤꯡꯁꯤꯟꯗꯨꯅ ꯀꯣꯚꯤꯗ-19ꯒꯤ SOP ꯁꯂꯥꯛ ꯁꯥꯅ ꯊꯨꯒꯥꯏꯔꯤꯕ ꯑꯁꯤ ꯑꯍꯥꯟꯕꯗ ꯇꯣꯛꯅꯅꯕ ꯍꯣꯠꯅꯕꯅ ꯐꯒꯅꯤ꯫ ꯆꯤꯐ ꯃꯤꯅꯤꯁꯇꯔꯗꯒꯤ ꯍꯧꯔꯒ ꯀꯦꯕꯤꯅꯦꯠ ꯃꯤꯅꯤꯁꯇꯔ ꯑꯃꯗꯤ ꯑꯇꯩ MLA ꯀꯌꯥꯅ ꯁꯔꯨꯛ ꯌꯥꯕ ꯐꯪꯁꯟ ꯀꯌꯥ ꯄꯥꯡꯊꯣꯛꯄ ꯃꯇꯝꯗ ꯃꯈꯣꯏꯒꯤ ꯃꯅꯥꯛ ꯅꯛꯄꯅꯆꯤꯡꯕ, ꯃꯅꯥꯛ ꯅꯛꯆꯅꯤꯡꯕ ꯍꯥꯏꯕꯗꯤ ꯑꯉꯝ ꯑꯊꯧꯁꯤꯡꯒ ꯁꯪꯒ ꯇꯧꯏ ꯍꯥꯏꯕꯗꯨ ꯎꯠꯅꯤꯡꯕ ꯃꯤꯑꯣꯏꯁꯤꯡꯅ ꯃꯈꯣꯏꯒꯤ ꯃꯅꯥꯛ ꯅꯛꯅꯕ ꯍꯣꯠꯅꯩ꯫ ꯃꯗꯨꯅ ꯀꯣꯚꯤꯗ-19ꯒꯤ SOP ꯐꯣꯡꯅ ꯊꯨꯒꯥꯏꯗꯨꯅ ꯂꯥꯏꯆꯠ ꯑꯁꯤ ꯃꯈꯥ ꯇꯥꯅ ꯁꯟꯗꯣꯔꯛꯅꯕꯒꯤ ꯑꯆꯧꯕ ꯃꯔꯝ ꯑꯃ ꯑꯣꯏꯍꯜꯂꯦ꯫ ꯍꯥꯏꯅꯕ ꯂꯩ, ꯏꯔꯨꯖꯕ ꯍꯥꯏꯕꯁꯤ ꯀꯣꯛꯇꯒꯤ ꯍꯥꯟꯅ ꯍꯧꯏ꯫ ꯃꯗꯨꯅ ꯑꯐꯕ ꯊꯕꯛ ꯇꯧꯕ ꯍꯥꯏꯕꯁꯤ ꯃꯤꯌꯥꯝꯒꯤ ꯂꯨꯆꯤꯡꯕ ꯑꯣꯏꯔꯤꯕ ꯑꯩꯈꯣꯏꯒꯤ ꯂꯩꯉꯥꯛꯂꯣꯏꯁꯤꯡꯗꯒꯤ ꯍꯥꯟꯅ ꯍꯧꯒꯗꯕꯅꯤ꯫ ꯀꯔꯤꯒꯨꯝꯕ ꯆꯤꯐ ꯃꯤꯅꯤꯁꯇꯔꯗꯒꯤ ꯍꯧꯔꯒ ꯃꯈꯥ ꯇꯥꯕ ꯀꯦꯕꯤꯅꯦꯠ ꯃꯤꯅꯤꯁꯇꯔ ꯑꯃꯗꯤ MLAꯅ ꯁꯔꯨꯛ ꯌꯥꯕ ꯐꯪꯁꯟ ꯀꯌꯥꯗ ꯍꯦꯛ ꯌꯥꯔꯤꯕ ꯃꯈꯩ ꯀꯣꯚꯤꯗ-19 SOP ꯉꯥꯛꯅ ꯄꯥꯡꯊꯣꯛꯅꯅꯕ ꯍꯣꯠꯅꯒꯗꯕꯅꯤ꯫ ꯑꯁꯤꯒꯨꯝꯕ ꯊꯧꯔꯝ ꯑꯁꯤꯗ ꯃꯥꯡꯖꯤꯟ ꯊꯥꯗꯨꯅ ꯁꯔꯨꯛ ꯌꯥꯔꯤꯕ ꯃꯤꯅꯤꯁꯇꯔ, MLAꯁꯤꯡꯅꯁꯨ ꯌꯥꯔꯤꯕ ꯃꯈꯩ ꯃꯈꯣꯏꯒꯤ ꯃꯅꯥꯛꯇ ꯃꯤꯌꯥꯝꯅ ꯆꯪꯁꯤꯜꯂꯛꯇꯅꯕ ꯆꯦꯛꯁꯤꯟ ꯊꯧꯔꯥꯡ ꯑꯗꯨ ꯂꯧꯈꯠꯀꯗꯕꯅꯤ꯫ ꯃꯗꯨ ꯅꯠꯇꯅ ꯀꯣꯚꯤꯗ-19ꯒꯤ SOP ꯉꯥꯛꯅ ꯆꯠꯀꯗꯕꯅꯤ ꯍꯥꯏꯅ ꯃꯤꯌꯥꯝꯗ ꯑꯦꯋꯥꯔꯅꯦꯁ ꯄꯤꯕꯒꯤ ꯊꯕꯛ ꯆꯠꯊꯔꯤꯕ ꯑꯩꯈꯣꯏꯒꯤ ꯂꯩꯉꯥꯛꯂꯣꯏꯁꯤꯡꯅ ꯃꯤꯌꯥꯝ ꯃꯃꯥꯡꯗ ꯌꯥꯝꯅ ꯐꯣꯡꯅ ꯀꯣꯚꯤꯗ-19ꯒꯤ SOP ꯊꯨꯒꯥꯏꯗꯨꯅ ꯊꯕꯛ ꯇꯧꯔꯛꯄ ꯇꯥꯔꯕꯗꯤ ꯃꯈꯣꯏꯅ ꯍꯥꯏꯕ ꯋꯥ ꯃꯤꯌꯥꯝꯅ ꯂꯧꯅꯔꯛꯇꯕꯒꯤ ꯃꯔꯝ ꯑꯣꯏꯔꯛꯀꯅꯤ꯫ ꯃꯗꯨꯅ ꯃꯤꯅꯤꯁꯇꯔꯁꯤꯡ, MLAꯁꯤꯡ ꯑꯃꯗꯤ VIPꯁꯤꯡꯅ ꯁꯔꯨꯛ ꯌꯥꯕ ꯊꯧꯔꯝꯁꯤꯡꯗ ꯍꯦꯛ ꯌꯥꯔꯤꯕ ꯃꯈꯩ ꯀꯣꯚꯤꯗ-19 SOP ꯉꯥꯛꯅ ꯆꯠꯅꯅꯕ ꯍꯣꯠꯅꯒꯗꯕꯅꯤ꯫ ꯃꯗꯨ ꯅꯠꯇꯅ ꯃꯩꯔꯥꯟꯕꯤꯅ ꯃꯩꯗ ꯆꯣꯡꯁꯤꯟꯗꯨꯅ ꯁꯤꯖꯩ ꯍꯥꯏꯕꯒꯤ ꯃꯇꯧꯒꯨꯝ ꯃꯤꯆꯝ ꯃꯤꯌꯥꯝꯅꯁꯨ ꯃꯤꯅꯤꯁꯇꯔ, MLAꯁꯤꯡꯒꯤ ꯃꯅꯥꯛ ꯌꯥꯔꯤꯕ ꯃꯈꯩ ꯅꯛꯅꯅꯕ ꯍꯣꯠꯅꯕꯗ ꯃꯤꯌꯥꯝ ꯍꯨꯞꯅ ꯇꯤꯟꯐꯝ ꯑꯣꯟꯊꯣꯛꯇꯨꯅ ꯂꯥꯏꯆꯠ ꯑꯁꯤ ꯁꯟꯗꯣꯛꯅꯅꯕ ꯈꯛ ꯇꯧꯔꯣꯏꯗꯕꯅꯤ꯫ ꯑꯃꯔꯣꯝꯗ, ꯍꯧꯖꯤꯛ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯃꯤꯌꯥꯝ ꯄꯨꯟꯕꯒꯤ ꯆꯥꯡ ꯋꯥꯡꯈꯠꯂꯛꯄ ꯎꯏ꯫ ꯃꯁꯤꯒꯤ ꯃꯅꯨꯡꯗ ꯂꯝꯕꯤꯒꯤ ꯆꯤꯗꯥꯏꯗ ꯑꯃꯗꯤ ꯃꯐꯝ ꯀꯌꯥꯗ ꯍꯧꯖꯤꯛ ꯀꯣꯚꯤꯗ-19ꯒꯤ SOP ꯐꯣꯡꯅ ꯊꯨꯒꯥꯏꯔꯒ ꯃꯅꯥ ꯃꯁꯤꯡ ꯌꯣꯟꯕꯒꯤ ꯊꯕꯛ ꯆꯠꯊꯅꯔꯛꯂꯤ꯫ ꯑꯁꯤꯒꯨꯝꯕ ꯃꯐꯝꯁꯤꯡ ꯑꯁꯤꯗ ꯃꯤꯌꯥꯝꯅ ꯆꯣꯟꯅ ꯇꯤꯟꯕꯒꯤ ꯆꯥꯡ ꯅꯣꯡꯃ ꯅꯣꯡꯃꯒꯤ ꯋꯥꯡꯈꯠꯂꯛꯂꯤ꯫ ꯃꯁꯤꯅ ꯀꯣꯚꯤꯗ-19 ꯂꯥꯏꯆꯠ ꯁꯟꯗꯣꯛꯅꯅꯕꯒꯤ ꯑꯆꯧꯕ ꯃꯔꯝ ꯑꯃ ꯑꯣꯏꯔꯛꯄꯗꯒꯤ ꯂꯥꯏꯆꯠ ꯑꯁꯤꯅ ꯄꯣꯖꯤꯇꯤꯚ ꯑꯣꯏꯕ ꯃꯁꯤꯡ ꯍꯦꯟꯒꯠꯂꯛꯄ ꯑꯃꯗꯤ ꯁꯤꯕꯒꯤ ꯆꯥꯡ ꯋꯥꯡꯈꯠꯂꯛꯄꯒꯤ ꯃꯔꯝꯅꯤ ꯍꯥꯏꯕꯁꯤ ꯃꯤꯌꯥꯝꯅ ꯈꯪꯕ ꯆꯨꯝꯒꯅꯤ꯫ ꯍꯧꯖꯤꯛ ꯀꯣꯚꯤꯗ-19 ꯂꯥꯏꯆꯠ ꯑꯁꯤꯒꯤ ꯇꯣꯉꯥꯟ ꯇꯣꯉꯥꯟꯕ ꯚꯦꯔꯤꯌꯦꯟꯠ ꯀꯌꯥ ꯑꯃꯁꯨ ꯁꯟꯗꯣꯔꯛꯂꯦ ꯍꯥꯏꯕ ꯂꯩꯔꯤꯕꯅꯤ꯫ ꯑꯅꯧꯕ ꯚꯦꯔꯤꯌꯦꯟꯠ ꯑꯁꯤ ꯈꯣꯡꯖꯦꯜ ꯌꯥꯝꯅ ꯌꯥꯡꯅ ꯁꯟꯗꯣꯛꯀꯟꯕ ꯚꯦꯔꯤꯌꯦꯟꯠꯅꯤ ꯍꯥꯏꯔꯤꯕꯅꯤ꯫ ꯃꯔꯝ ꯑꯗꯨꯅ ꯍꯦꯛ ꯌꯥꯔꯤꯕ ꯃꯈꯩ ꯃꯤꯆꯝ ꯃꯤꯌꯥꯝꯅ ꯃꯤꯅꯤꯁꯇꯔ, MLAꯁꯤꯡꯅ ꯁꯔꯨꯛ ꯌꯥꯕ ꯊꯧꯔꯝꯗ ꯑꯣꯝꯁꯤꯟꯗꯨꯅ, ꯍꯥꯏꯕꯗꯤ ꯀꯣꯚꯤꯗ-19ꯒꯤ SOP ꯊꯨꯒꯥꯏꯗꯨꯅ ꯁꯔꯨꯛ ꯌꯥꯕꯒꯤ ꯍꯩꯅꯕꯤ ꯑꯁꯤ ꯇꯣꯛꯁꯤ꯫ ꯍꯥꯟꯅ ꯂꯥꯏꯆꯠ ꯑꯁꯤꯗꯒꯤ ꯉꯥꯛꯊꯣꯛꯅꯅꯕ ꯆꯦꯛꯁꯤꯟ ꯊꯧꯔꯥꯡ ꯂꯧꯔꯝꯕ ꯑꯗꯨꯒꯤ ꯃꯊꯛꯇ ꯑꯃꯨꯛꯀ ꯍꯦꯟꯅ ꯂꯧꯗꯨꯅ ꯑꯩꯈꯣꯏ ꯏꯁꯥ ꯏꯁꯥꯅ ꯂꯥꯏꯆꯠ ꯑꯁꯤꯗꯒꯤ ꯉꯥꯛꯊꯣꯛꯅꯅꯕ ꯂꯧꯃꯤꯟꯅꯁꯤ꯫ ꯃꯗꯨ ꯅꯠꯇꯅ ꯃꯩꯔꯥꯟꯕꯤꯅ ꯃꯩꯔꯤꯗ ꯆꯣꯡꯁꯤꯟꯗꯨꯅ ꯁꯤꯖꯩ ꯍꯥꯏꯕꯗꯨ ꯇꯥꯍꯟꯒꯨꯝꯁꯤ꯫ ꯃꯈꯥ ꯇꯥꯔꯛꯄ ꯑꯇꯣꯞꯄ ꯄꯥꯎ ꯑꯃꯗꯅ, ꯅꯨꯃꯤꯠ 3ꯅꯤ ꯌꯨꯝ ꯌꯨꯝ ꯆꯪꯗꯨꯅ ꯀꯣꯚꯤꯗ ꯇꯦꯁ ꯇꯧꯕꯗ ꯃꯤꯑꯣꯏ 414 ꯄꯣꯖꯤꯇꯤꯚ ꯑꯣꯏꯕ ꯊꯦꯡꯅꯔꯦ꯫ ꯃꯅꯤꯄꯨꯔꯗ ꯀꯣꯚꯤꯗ-19 ꯂꯥꯏꯆꯠꯅ ꯄꯣꯖꯤꯇꯤꯚ ꯑꯣꯏꯕ ꯃꯤꯒꯤ ꯃꯁꯤꯡ ꯑꯃꯗꯤ ꯁꯤꯕꯒꯤ ꯆꯥꯡ ꯅꯣꯡꯃ ꯅꯣꯡꯃꯒꯤ ꯍꯦꯟꯒꯠꯂꯛꯄꯗꯒꯤ ꯆꯤꯐ ꯃꯤꯅꯤꯁꯇꯔꯅ ꯌꯨꯝꯊꯣꯡ ꯈꯨꯗꯤꯡ ꯆꯪꯗꯨꯅ ꯀꯣꯚꯤꯗ ꯇꯦꯁ ꯇꯧꯔꯒꯅꯤ ꯍꯥꯏꯅ ꯂꯥꯎꯊꯣꯛꯈꯤꯕꯒ ꯂꯣꯏꯅꯅ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗ ꯌꯨꯝꯊꯣꯡ ꯈꯨꯗꯤꯡ ꯆꯪꯗꯨꯅ ꯇꯦꯁ ꯇꯧꯕꯒꯤ ꯊꯕꯛ ꯍꯧꯈꯤꯕꯒ ꯂꯣꯏꯅꯅ ꯖꯨꯂꯥꯏ ꯇꯥꯡ 10ꯗꯒꯤ 12 ꯐꯥꯎꯕ ꯅꯨꯃꯤꯠ 3ꯅꯤ ꯆꯨꯞꯅ ꯌꯨꯝ ꯌꯨꯝꯗ ꯆꯪꯗꯨꯅ ꯀꯣꯚꯤꯗ ꯇꯦꯁ ꯇꯧꯕꯒꯤ ꯊꯕꯛ ꯆꯠꯊꯕꯗ ꯄꯨꯟꯅ ꯃꯤꯑꯣꯏ 414 ꯄꯣꯖꯤꯇꯤꯚ ꯑꯣꯏꯔꯦ ꯍꯥꯏꯅ ꯅꯦꯁꯅꯦꯜ ꯍꯦꯜꯊ ꯃꯤꯁꯟ ꯁꯣꯁꯥꯏꯇꯤ ꯃꯅꯤꯄꯨꯔꯗꯒꯤ ꯐꯪꯕ ꯄꯥꯎ ꯑꯃꯅ ꯍꯥꯏꯔꯦ꯫ ꯄꯥꯎ ꯑꯁꯤꯅ ꯍꯥꯏ, ꯖꯨꯂꯥꯏ 10ꯗ ꯑꯍꯥꯟꯕ ꯑꯣꯏꯅ ꯌꯨꯝ 921ꯗ ꯃꯤꯑꯣꯏ 1,849 ꯀꯣꯚꯤꯗ ꯇꯦꯁ ꯇꯧꯕꯗ ꯃꯤꯑꯣꯏ 117 ꯄꯣꯖꯤꯇꯤꯚ ꯑꯣꯏꯈꯤ꯫ ꯃꯊꯪ ꯖꯨꯂꯥꯏ 11ꯗ ꯌꯨꯝ 1,213ꯒꯤ ꯃꯤꯑꯣꯏ 2,272 ꯇꯦꯁ ꯇꯧꯕꯗ ꯃꯤꯑꯣꯏ 210 ꯄꯣꯖꯤꯇꯤꯚ ꯑꯣꯏꯈꯤ꯫ ꯉꯔꯥꯡ ꯖꯨꯂꯥꯏ 12ꯗ ꯄꯨꯟꯅ ꯌꯨꯝ 480ꯒꯤ ꯃꯤꯑꯣꯏ 1,036 ꯇꯦꯁ ꯇꯧꯕꯗ ꯃꯤꯑꯣꯏ 87 ꯀꯣꯚꯤꯗ ꯄꯣꯖꯤꯇꯤꯚ ꯑꯣꯏꯈꯤ ꯍꯥꯏꯔꯦ꯫ ꯉꯔꯥꯡ ꯖꯨꯂꯥꯏ 12 ꯐꯥꯎꯕꯗ ꯄꯨꯟꯅ ꯌꯨꯝ 2,614 ꯑꯗꯨꯒ ꯀꯣꯚꯤꯗ ꯇꯦꯁ ꯇꯧꯈꯤꯕ ꯃꯤꯑꯣꯏꯅ 5,157ꯅꯤ꯫ ꯃꯁꯤꯒꯤ ꯃꯅꯨꯡꯗ ꯅꯨꯃꯤꯠ 3ꯅꯤ ꯑꯁꯤꯗ ꯀꯣꯚꯤꯗ ꯄꯣꯖꯤꯇꯤꯚ ꯑꯣꯏꯕ ꯃꯤꯑꯣꯏꯒꯤ ꯃꯁꯤꯡꯅ 414ꯅꯤ ꯍꯥꯏꯔꯦ꯫ ꯃꯣꯔꯦꯗꯒꯤ ꯊꯣꯔꯛꯀꯗꯕ ꯑꯃꯗꯤ ꯆꯪꯂꯛꯄ ꯒꯥꯔꯤꯁꯤꯡ ꯄꯨꯂꯤꯁꯅ ꯑꯀꯟꯕ ꯃꯑꯣꯡꯗ ꯆꯦꯛ ꯇꯧꯕ ꯍꯧꯈ꯭ꯔꯦ꯫ ꯇꯦꯡꯅꯧꯄꯜ ꯗꯤꯁꯇ꯭ꯔꯤꯛ ꯄꯨꯂꯤꯁꯀꯤ SP Ts ꯕꯤꯀ꯭ꯔꯝꯖꯤꯠꯀꯤ ꯃꯤꯠꯌꯦꯡ ꯃꯈꯥꯗ ꯃꯣꯔꯦ ꯄꯨꯂꯤꯁꯅ ꯃꯣꯔꯦꯗꯒꯤ ꯊꯣꯛꯈꯤꯒꯗꯕ ꯑꯃꯁꯨꯡ ꯏꯝꯐꯥꯜꯗꯒꯤ ꯃꯣꯔꯦꯗ ꯆꯪꯂꯛꯄ ꯒꯥꯔꯤꯁꯤꯡ ꯆꯦꯛ ꯇꯧꯕ ꯍꯥꯟꯅꯗꯒꯤ ꯍꯦꯟꯅ ꯀꯟꯈꯠꯈ꯭ꯔꯦ꯫ ꯀꯣꯚꯤꯗ-19ꯅ ꯃꯔꯝ ꯑꯣꯏꯗꯨꯅ ꯏꯟꯗꯣ ꯃ꯭ꯌꯥꯟꯃꯥꯔ ꯊꯤꯡꯖꯤꯜꯂꯕꯁꯨ ꯍꯨꯔꯥꯟ ꯂꯣꯂꯥꯗ ꯃ꯭ꯌꯥꯟꯃꯥꯔꯔꯣꯝꯗꯒꯤ ꯑꯥꯏꯟꯅ ꯌꯥꯗꯕ ꯄꯣꯠ ꯆꯩ ꯀꯌꯥ ꯃꯣꯔꯦꯗꯒꯤ ꯏꯝꯐꯥꯜ ꯂꯣꯝꯗ DI Tata ꯑꯃꯁꯨꯡ ꯚꯦꯟ ꯒꯥꯔꯤꯗ ꯄꯣꯠ ꯍꯥꯞꯂꯒ ꯄꯨꯔꯛꯄ꯭ꯔꯥ ꯍꯥꯏꯗꯨꯅ ꯆꯦꯛ ꯇꯧꯕꯒꯤ ꯊꯕꯛ ꯑꯀꯟꯕ ꯃꯑꯣꯡꯗ ꯍꯧꯖꯤꯛ ꯆꯠꯊꯔꯦ꯫ ꯏꯝꯐꯥꯜꯗꯒꯤ ꯃꯣꯔꯦ ꯆꯪꯂꯛꯄ ꯒꯥꯔꯤꯁꯤꯡ ꯅꯨꯃꯤꯗꯥꯡ ꯑꯊꯦꯡꯕ ꯐꯥꯎꯕ ꯃꯣꯔꯦ ꯂꯝꯕꯤꯒꯤ ꯏꯃꯥ ꯀꯣꯟꯗꯣꯡ ꯂꯥꯏꯔꯦꯝꯕꯤꯒꯤ ꯈꯨꯕꯝ ꯆꯤꯡꯈꯤꯝ ꯚꯤꯂꯦꯖ ꯄꯨꯂꯤꯁ ꯆꯦꯛ ꯄꯣꯁꯠꯇ ꯃꯣꯔꯦ ꯆꯪꯂꯛꯄ ꯒꯥꯔꯤꯁꯤꯡ ꯉꯥꯏꯔꯒ ꯆꯦꯛ ꯇꯧꯕꯒꯤ ꯊꯕꯛ ꯂꯦꯞꯄ ꯂꯩꯇꯅ ꯆꯠꯊꯔꯦ꯫ ꯖꯦꯅꯤꯝꯁꯇ ꯑꯅꯥꯕꯒꯤ ꯁꯦꯕꯥꯔꯤꯁꯤꯡꯒꯤ ꯂꯩꯐꯝ ꯁꯦꯝꯒꯠꯄ ꯍꯧꯈ꯭ꯔꯦ꯫ ꯑꯋꯥꯠꯄ ꯅꯔꯁ ꯑꯃꯁꯨꯡ ꯑꯦꯇꯦꯟꯗꯦꯟꯠ ꯂꯧꯅꯅꯕ ꯃꯔꯤ ꯂꯩꯅꯕ ꯊꯕꯛꯁꯤꯡ ꯄꯥꯏꯈꯠꯈ꯭ꯔꯦ꯫ ꯃꯅꯤꯄꯨꯔꯗ ꯂꯩꯔꯤꯕ ꯇꯣꯉꯥꯟ ꯇꯣꯉꯥꯟꯕ ꯍꯣꯁꯄꯤꯇꯥꯜꯁꯤꯡ ꯑꯃꯗꯤ ꯀꯣꯚꯤꯗ ꯀꯦꯌꯔ ꯁꯦꯟꯇꯔꯁꯤꯡꯗ ꯀꯣꯚꯤꯗꯅ ꯅꯥꯗꯨꯅ ꯂꯥꯌꯦꯡꯕꯒꯤ ꯊꯕꯛ ꯆꯠꯊꯔꯤꯕ ꯃꯤꯑꯣꯏꯁꯤꯡꯕꯨ ꯃꯁꯥ ꯃꯁꯥꯒꯤ ꯌꯨꯝꯒꯤ ꯃꯤꯑꯣꯏꯁꯤꯡꯅ ꯁꯦꯕꯥ ꯇꯧꯕꯒꯤ ꯊꯕꯛ ꯆꯠꯊꯕ ꯌꯥꯔꯣꯏ ꯍꯥꯏꯅ ꯃꯅꯤꯄꯨꯔ ꯂꯩꯉꯥꯛꯅ ꯑꯣꯔꯗꯔ ꯑꯃ ꯊꯣꯛꯈꯤꯕꯗꯒꯤ ꯄꯣꯔꯣꯝꯄꯥꯠꯇ ꯂꯩꯔꯤꯕ Jawaharlal Nehru Institute of Medical Sciences, ꯖꯦꯅꯤꯝꯁꯀꯤ ꯑꯣꯏꯅꯗꯤ ꯑꯅꯥꯕꯁꯤꯡꯒꯤ ꯁꯦꯕꯥꯔꯤꯁꯤꯡꯒꯤ ꯂꯩꯐꯝ ꯁꯦꯝꯒꯠ ꯁꯥꯒꯠꯄꯒꯤ ꯊꯕꯛ ꯍꯧꯖꯤꯛ ꯄꯥꯏꯈꯠꯄ ꯍꯧꯔꯦ ꯍꯥꯏꯔꯦ꯫ ꯋꯥꯐꯝ ꯑꯁꯤ ꯉꯁꯤ ꯖꯦꯅꯤꯝꯁꯀꯤ ꯃꯦꯗꯤꯀꯦꯜ ꯁꯨꯄꯔꯤꯟꯇꯦꯟꯗꯦꯟꯠ ꯑꯣꯏꯅ ꯊꯕꯛ ꯊꯧ ꯄꯨꯔꯤꯕ ꯄ꯭ꯔꯣꯐꯦꯁꯔ ꯂꯣꯀꯦꯁꯣꯔꯅ ꯄꯥꯎꯆꯦ ꯑꯁꯤꯒ ꯋꯥꯔꯤ ꯁꯥꯟꯅꯕ ꯃꯇꯝꯗ ꯐꯣꯡꯗꯣꯛꯈꯤꯕꯅꯤ꯫ MS ꯂꯣꯀꯦꯁꯣꯔꯅ ꯃꯈꯥ ꯇꯥꯅ ꯐꯣꯡꯗꯣꯛꯈꯤꯕꯗꯤ, ꯃꯅꯤꯄꯨꯔ ꯂꯩꯉꯥꯛꯅ ꯖꯦꯅꯤꯝꯁ ꯍꯣꯁꯄꯤꯇꯥꯜꯗ ꯂꯥꯌꯦꯡꯗꯨꯅ ꯂꯩꯔꯤꯕ ꯑꯅꯥꯕꯁꯤꯡ ꯃꯁꯥ ꯃꯁꯥꯒꯤ ꯌꯨꯝꯒꯤ ꯃꯤꯑꯣꯏꯁꯤꯡ ꯑꯃꯗꯤ ꯃꯔꯤ ꯃꯇꯥꯁꯤꯡꯅ ꯁꯦꯕꯥꯔꯤ ꯑꯣꯏꯍꯟꯕ ꯌꯥꯔꯣꯏ ꯍꯥꯏꯕ ꯑꯣꯔꯗꯔ ꯑꯗꯨ ꯉꯥꯛꯅ ꯍꯣꯁꯄꯤꯇꯥꯜ ꯑꯁꯤꯗ ꯆꯠꯄ ꯍꯧꯔꯦ꯫ ꯑꯅꯥꯕꯁꯤꯡꯅ ꯃꯁꯥ ꯃꯁꯥꯒꯤ ꯌꯨꯝꯒꯤ ꯃꯤꯑꯣꯏꯁꯤꯡ ꯑꯃꯠꯇꯅ ꯁꯦꯕꯥ ꯇꯧꯍꯟꯗ꯭ꯔꯦ꯫ ꯍꯣꯁꯄꯤꯇꯥꯜ ꯑꯁꯤꯒꯤ ꯅꯔꯁ ꯑꯃꯗꯤ ꯑꯦꯇꯦꯟꯗꯦꯟꯠꯁꯤꯡꯅ ꯑꯆꯧꯕ ꯊꯧꯗꯥꯡ ꯂꯧꯗꯨꯅ ꯑꯅꯥꯕꯁꯤꯡꯒꯤ ꯁꯦꯕꯥ ꯇꯧꯕꯒꯤ ꯊꯕꯛ ꯆꯠꯊꯔꯤ꯫ ꯑꯗꯨꯕꯨ ꯇꯉꯥꯏ ꯐꯗꯅ ꯑꯅꯥꯕꯁꯤꯡꯒꯤ ꯏꯃꯨꯡ ꯃꯅꯨꯡꯒꯤ ꯃꯤꯑꯣꯏ ꯍꯣꯁꯄꯤꯇꯥꯜ ꯀꯦꯝꯄꯁ ꯃꯅꯨꯡꯗ ꯂꯩꯍꯟꯗꯨꯅ ꯃꯇꯝ ꯃꯇꯝꯒꯤ ꯄꯥꯎ ꯐꯥꯎꯅꯗꯨꯅ ꯑꯅꯥ ꯂꯥꯌꯦꯡꯒꯤ ꯂꯝꯗ ꯈꯨꯃꯥꯡ ꯆꯥꯎꯁꯤꯟꯅꯕ ꯊꯕꯛ ꯄꯥꯏꯈꯠꯂꯦ꯫ ꯃꯁꯤꯒꯤꯗꯃꯛꯇ ꯖꯦꯅꯤꯝꯁꯀꯤ OPD ꯅꯥꯀꯟꯗ ꯁꯦꯕꯥꯔꯤꯁꯤꯡ ꯂꯩꯅꯕ ꯁꯦꯗ ꯑꯃ ꯍꯧꯖꯤꯛ ꯁꯦꯝꯒꯠꯄ ꯍꯧꯔꯦ꯫ ꯑꯊꯨꯕꯗ ꯆꯌꯣꯜ ꯑꯃꯒꯤ ꯃꯅꯨꯡꯗ ꯂꯣꯏꯁꯤꯜꯂꯒꯅꯤ꯫ ꯃꯁꯤ ꯍꯦꯛ ꯂꯣꯏꯕ ꯃꯇꯝꯗ ꯁꯦꯕꯥꯔꯤꯁꯤꯡ ꯃꯐꯝ ꯑꯗꯨꯗ ꯂꯩꯍꯜꯂꯒ ꯖꯦꯅꯤꯝꯁꯇ ꯂꯥꯌꯦꯡꯂꯤꯕ ꯑꯅꯥꯕꯁꯤꯡ ꯑꯗꯨꯅ ꯃꯇꯝ ꯃꯇꯝꯒꯤ ꯂꯥꯌꯦꯡꯕꯗ ꯆꯪꯂꯛꯄ ꯍꯤꯗꯥꯛ ꯂꯥꯡꯊꯛ ꯑꯃꯗꯤ ꯑꯇꯩ ꯄꯣꯠꯂꯝꯁꯤꯡ ꯑꯗꯨ ꯁꯦꯕꯥꯔꯤ ꯀꯥꯡꯕꯨꯒ ꯄꯥꯎ ꯐꯥꯎꯅꯗꯨꯅ ꯐꯪꯍꯟꯅꯕ ꯊꯕꯛ ꯄꯥꯏꯈꯠꯂꯒꯅꯤ꯫ MSꯅ ꯃꯈꯥ ꯇꯥꯅ ꯐꯣꯡꯗꯣꯛꯈꯤꯕꯗꯤ, ꯁꯦꯕꯥꯔꯤ ꯀꯥꯡꯕꯨꯒ ꯄꯦꯖ ꯁꯤꯁꯇꯦꯝꯗ, ꯍꯥꯏꯕꯗꯤ ꯇꯦꯂꯤꯐꯣꯟꯒꯤ ꯈꯨꯠꯊꯥꯡꯗ ꯍꯣꯁꯄꯤꯇꯥꯜ ꯑꯣꯊꯣꯔꯤꯇꯤꯒ ꯄꯥꯎ ꯐꯥꯎꯅꯔꯒ ꯊꯕꯛ ꯈꯨꯗꯤꯡꯃꯛ ꯄꯥꯡꯊꯣꯛꯀꯅꯤ꯫ ꯍꯧꯖꯤꯛ ꯍꯧꯖꯤꯛꯁꯨ ꯍꯣꯁꯄꯤꯇꯥꯜ ꯑꯁꯤꯒꯤ ꯀꯣꯚꯤꯗ ꯕ꯭ꯂꯣꯛ 3ꯗ ꯋꯦꯇꯤꯡ ꯁꯦꯗ ꯑꯃ ꯂꯩꯔꯦ꯫ ꯃꯁꯤꯗ ꯌꯥꯝꯗ꯭ꯔꯕꯗ ꯁꯦꯕꯥꯔꯤ ꯃꯤꯑꯣꯏ ꯇꯔꯨꯛ ꯂꯩꯕ ꯌꯥꯒꯅꯤ ꯍꯥꯏꯈꯤ꯫ ꯇꯦꯂꯪꯒꯅꯥ ꯀꯪꯒ꯭ꯔꯦꯁꯀꯤ ꯂꯨꯆꯤꯡꯕ ꯀꯧꯁꯤꯛ ꯔꯦꯗꯤ ꯚꯥꯏꯔꯦꯜ ꯀ꯭ꯂꯤꯞ ꯑꯃꯅ ꯃꯔꯝ ꯑꯣꯏꯔꯒ ꯇꯥꯟꯊꯣꯛꯈ꯭ꯔꯦ꯫ ꯀꯪꯒ꯭ꯔꯦꯁ ꯂꯨꯆꯤꯡꯕ ꯄꯥꯗꯤ ꯀꯧꯁꯤꯛ ꯔꯦꯗꯤꯕꯨ ꯇꯦꯂꯪꯒꯅꯥ ꯀꯪꯒ꯭ꯔꯦꯁꯅ ꯃꯍꯥꯛꯅ TRS ꯄꯥꯔꯇꯤꯗ ꯌꯥꯎꯕꯒꯤ ꯚꯤꯗꯤꯑꯣ ꯀ꯭ꯂꯤꯞ ꯑꯃ ꯚꯥꯏꯔꯦꯜ ꯑꯣꯏꯈꯤꯕ ꯑꯗꯨꯒꯤ ꯍꯦꯛ ꯃꯇꯨꯡꯗ ꯄꯥꯔꯇꯤꯗꯒꯤ ꯇꯥꯟꯊꯣꯛꯈ꯭ꯔꯦ ꯍꯥꯏꯔꯦ꯫ ꯑꯗꯨꯝ ꯑꯣꯏꯅꯃꯛ, ꯔꯦꯗꯤꯅ ꯄꯥꯔꯇꯤ ꯄ꯭ꯔꯦꯁꯤꯗꯦꯟꯠ ꯁꯣꯅꯤꯌꯥ ꯒꯥꯟꯙꯤꯗ ꯃꯍꯥꯛ ꯄꯥꯔꯇꯤꯗꯒꯤ ꯄꯣꯊꯥꯖꯔꯒꯦ ꯍꯥꯏꯖꯕ ꯆꯦꯔꯣꯜ ꯑꯃ ꯄꯤꯁꯤꯟꯈ꯭ꯔꯦ ꯍꯥꯏꯅ ꯄꯥꯎ ꯑꯁꯤꯗ ꯄꯜꯂꯦ꯫ ꯑꯩꯍꯥꯛ ꯑꯃꯗꯤ ꯊꯧꯃꯤ ꯃꯌꯥꯝ ꯑꯃ ꯀꯣꯡꯒ꯭ꯔꯦꯁꯇ ꯄꯥꯔꯇꯤꯒꯤ ꯌꯥꯏꯐꯅꯕꯒꯤꯗꯃꯛ ꯀꯟꯅ ꯍꯣꯠꯅꯖꯩ, ꯑꯗꯨꯕꯨ ꯁꯛꯈꯪꯕꯤꯕꯗꯤ ꯂꯩꯇꯦ ꯍꯥꯏꯅ ꯀꯧꯁꯤꯛ ꯔꯦꯗꯤꯅ ꯐꯣꯡꯗꯣꯛꯈ꯭ꯔꯦ꯫ ꯃꯔꯛ ꯑꯁꯤꯗ ꯏꯔꯥꯛꯇ ꯀꯣꯔꯣꯅꯥ ꯚꯥꯏꯔꯁ ꯍꯣꯁꯄꯤꯇꯥꯜ ꯃꯩ ꯆꯥꯛꯄꯗ ꯌꯥꯝꯗ꯭ꯔꯕꯗ ꯃꯤꯑꯣꯏ 58 ꯁꯤꯈ꯭ꯔꯦ꯫ ꯁꯥꯎꯗꯔꯟ ꯏꯔꯥꯛꯇ ꯂꯩꯕ ꯀꯣꯔꯣꯅꯥ ꯚꯥꯏꯔꯁ ꯍꯣꯁꯄꯤꯇꯥꯜ ꯋꯥꯔꯗ ꯑꯃꯗ ꯈꯪꯍꯧꯗꯅ ꯄꯣꯈꯥꯏꯔꯛꯄꯒꯤ ꯊꯧꯗꯣꯛꯇ ꯌꯥꯝꯗ꯭ꯔꯕꯗ ꯃꯤꯑꯣꯏ 58 ꯂꯩꯈꯤꯗ꯭ꯔꯦ ꯍꯥꯏꯅ ꯏꯔꯥꯛꯀꯤ ꯃꯦꯗꯤꯀꯦꯜ ꯑꯣꯐꯤꯁꯤꯌꯦꯜꯁꯤꯡꯅ ꯐꯣꯡꯗꯣꯛꯂꯛꯈ꯭ꯔꯦ꯫ ꯍꯦꯜꯊ ꯑꯣꯐꯤꯁꯤꯌꯦꯜ ꯑꯅꯤꯅ ꯐꯣꯡꯗꯣꯔꯛꯈ꯭ꯔꯦ ꯃꯗꯨꯗꯤ ꯃꯩꯅ ꯋꯥꯏꯕꯗ ꯃꯤꯑꯣꯏ 100 ꯍꯦꯟꯅ ꯑꯁꯣꯛ ꯑꯄꯟ ꯅꯪꯈ꯭ꯔꯦ꯫ ꯊꯧꯗꯣꯛ ꯑꯁꯤ ꯅꯤꯡꯊꯧꯀꯥꯕ ꯅꯨꯃꯤꯠꯇ ꯅꯥꯁꯦꯔꯤꯌꯥ ꯁꯤꯇꯤꯗ ꯂꯩꯕ ꯑꯜ ꯍꯨꯁꯦꯟ ꯇꯤꯆꯤꯡ ꯍꯣꯁꯄꯤꯇꯥꯜꯒꯤ ꯀꯣꯔꯣꯅꯥ ꯚꯥꯏꯔꯁ ꯋꯥꯔꯗ ꯑꯃꯗ ꯊꯣꯛꯈꯤꯕꯅꯤ꯫ ꯀꯣꯚꯤꯗ-19 ꯄꯣꯖꯤꯇꯤꯚ ꯑꯣꯏꯕ ꯏꯟꯗꯤꯌꯥꯟ ꯃꯆꯥ ꯑꯃ ꯁꯤꯡꯒꯥꯄꯨꯔ ꯀꯩꯁꯨꯝꯁꯪꯗ ꯊꯥ 9 ꯂꯩꯅꯅꯕ ꯊꯥꯖꯤꯟꯈ꯭ꯔꯦ꯫ ꯃꯁꯥꯒꯤ ꯆꯍꯤ 26 ꯈꯛꯇ ꯉꯥꯏꯔꯤꯕ ꯏꯟꯗꯤꯌꯥꯟ ꯅꯦꯁꯅꯦꯜ ꯑꯃ ꯃꯍꯥꯛꯀꯤ ꯀꯣꯚꯤꯗ-19ꯒꯤ ꯇꯦꯁ ꯔꯤꯖꯜꯠ ꯑꯗꯨ ꯍꯣꯁꯄꯤꯇꯥꯜꯒꯤ ꯁ꯭ꯀ꯭ꯔꯤꯅꯤꯡ ꯇꯧꯐꯝꯗꯨꯗ ꯉꯥꯏꯅꯅꯕ ꯍꯥꯏꯕꯗꯨ ꯂꯧꯗꯗꯨꯅ ꯁꯤꯡꯒꯥꯄꯨꯔ ꯊꯥꯗꯣꯛꯇꯨꯅ ꯅꯣꯡꯊꯛꯀꯤ ꯂꯝꯕꯤꯗ ꯐ꯭ꯂꯥꯏꯠ ꯇꯣꯡꯗꯨꯅ ꯆꯠꯅꯅꯕ ꯍꯣꯠꯅꯔꯝꯕꯗꯒꯤ ꯃꯔꯥꯜꯗ ꯀꯩꯁꯨꯝꯁꯪꯗ ꯊꯥ 9 ꯂꯩꯅꯅꯕ ꯊꯥꯖꯤꯟꯈ꯭ꯔꯦ ꯍꯥꯏꯔꯦ꯫ ꯏꯟꯗꯤꯌꯥꯒꯤ ꯑꯍꯥꯟꯕ ꯀꯣꯚꯤꯗ-19 ꯄꯦꯁꯦꯟꯠ ꯑꯃꯨꯛ ꯍꯟꯅ ꯀꯣꯔꯣꯅꯥ ꯚꯥꯏꯔꯁ ꯄꯣꯖꯤꯇꯤꯚ ꯑꯣꯏꯔꯦ꯫ ꯏꯟꯗꯤꯌꯥꯒꯤ ꯑꯍꯥꯟꯕ ꯀꯣꯚꯤꯗ-19 ꯀꯦꯁꯇ ꯚꯥꯏꯔꯁ ꯑꯁꯤꯗ ꯄꯣꯖꯤꯇꯤꯚ ꯑꯣꯏꯈꯤꯕ ꯃꯦꯗꯤꯀꯦꯜ ꯄ꯭ꯔꯦꯛꯇꯤꯁꯅꯔ ꯅꯨꯄꯤ ꯑꯗꯨ ꯀꯦꯔꯂꯥꯒꯤ ꯇ꯭ꯔꯤꯁꯨꯔꯗ ꯑꯃꯨꯛ ꯍꯟꯅ ꯄꯣꯖꯤꯇꯤꯚ ꯑꯣꯏꯔꯦ꯫ ꯃꯍꯥꯛ RT-PCRꯗ ꯄꯣꯖꯤꯇꯤꯚ ꯑꯣꯏ, ꯑꯗꯨꯒ ꯑꯦꯟꯇꯤꯖꯦꯟꯗꯅ ꯅꯦꯒꯦꯇꯤꯚ ꯑꯣꯏ꯫ ꯃꯍꯥꯛꯀꯤ ꯀꯦꯁ ꯑꯁꯤ ꯑꯦꯁꯤꯝꯇꯣꯃꯦꯇꯤꯛꯅꯤ ꯍꯥꯏꯅ ꯇ꯭ꯔꯤꯁꯨꯔꯒꯤ DMO doctor KG ꯔꯤꯅꯥꯅ ꯐꯣꯡꯗꯣꯛꯈ꯭ꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯨ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫